ꯗꯦꯕꯥꯟ ꯖꯦꯝꯁ ꯕꯣꯟ ꯗꯣꯟꯒꯤ ꯃꯅꯥꯛꯇ ꯆꯠꯂꯨꯅꯕ ꯍꯥꯏꯅꯕꯗꯨꯗ ꯗꯦꯕꯥꯟ ꯆꯠꯄ ꯍꯧꯏ꯫ ꯖꯦꯝꯁ ꯕꯣꯟꯁꯨ ꯏꯟꯅꯔꯛꯏ, ꯏꯍꯩ ꯍꯩꯅꯗꯕ ꯃꯇꯧ ꯑꯃꯒ ꯂꯣꯏꯅꯅ꯫ ꯖꯦꯝꯁ ꯕꯣꯟꯒꯤ ꯍꯩꯅꯗꯕ ꯃꯇꯧꯗꯨꯗ ꯗꯦꯕꯥꯟ ꯆꯠꯄ ꯂꯦꯞꯄꯤ꯫ ꯖꯦꯝꯁ ꯕꯣꯟ, ꯀꯩꯗꯧꯔꯦ? ꯏꯇꯦ ꯇꯦꯊꯔꯤꯗꯨꯅ? ꯑꯁ, ꯏꯌꯥꯝꯕ, ꯉꯁꯤꯒꯤ ꯔꯤꯆꯥꯔꯖ ꯍꯥꯟꯗ꯭ꯔꯤꯕ꯫ ꯊꯥꯎ ꯌꯥꯎꯗ꯭ꯔꯤ ꯍꯥꯏꯕ꯫ ꯑꯁ, ꯏꯕꯣꯛ, ꯗꯣꯟꯒꯤ ꯃꯅꯥꯛꯇ ꯑꯃꯨꯛꯇ ꯍꯥꯟꯅ ꯆꯠꯂꯨꯁꯤ ꯍꯥꯏꯕ꯫ ꯑꯁ, ꯁꯦ, ꯂꯨꯄꯥ 500ꯁꯦ ꯁꯤꯒꯤ ꯇꯧꯔꯣ꯫ ꯖꯦꯝꯁ ꯕꯣꯟ ꯅꯣꯛꯃꯤ ꯅꯣꯛꯃꯤ ꯄꯩꯁꯥꯗꯨ ꯄꯥꯏꯗꯨꯅ ꯆꯠꯈ꯭ꯔꯦ꯫ ꯗꯦꯕꯥꯟ ꯂꯩꯇꯥꯐꯝ ꯈꯪꯗ꯭ꯔꯤ, ꯑꯗꯨꯕꯨ ꯃꯊꯃꯣꯏꯕꯨ ꯊꯦꯝꯖꯤꯟꯖꯩ꯫ ꯀꯨꯏꯔꯕ ꯃꯇꯝꯒꯤ ꯃꯃꯥꯡꯗ ꯅꯣꯡꯃ ꯐꯣꯡꯗꯣꯛꯆꯈꯤꯕꯅꯤ꯫ ꯉꯁꯤꯁꯨ ꯄꯥꯎꯈꯨꯝ ꯐꯪꯗ꯭ꯔꯤ꯫ ꯑꯩ ꯁꯥꯎꯈꯤꯗꯦ꯫ ꯅꯪꯒꯤ ꯈꯨꯗꯣꯡꯆꯥꯗꯕ ꯂꯩꯕꯅ ꯑꯣꯏꯔꯝꯒꯅꯤ ꯈꯟꯗꯨꯅ꯫ ꯗꯣꯟꯕꯨꯅꯤ ꯑꯩꯅ ꯁꯥꯎꯔꯤꯕ꯫ ꯇꯥꯠ ꯄꯥꯠ ꯇꯧꯔꯒ ꯑꯩꯒꯤ ꯅꯨꯡꯁꯤꯕꯕꯨ ꯃꯥꯏꯀꯩ ꯑꯃꯔꯣꯝꯗ ꯄꯨꯅꯕ ꯍꯣꯠꯅꯕ꯫ ꯑꯩꯅ ꯍꯥꯟꯅꯗꯤ ꯅꯪꯕꯨ ꯌꯥꯝ ꯂꯨꯅ ꯅꯨꯡꯁꯤꯅ ꯈꯟꯖꯈꯤꯕꯅꯤ, ꯃꯤꯃꯥꯟꯅꯗ꯭ꯔꯕ ꯄꯨꯟꯁꯤꯅꯤ ꯈꯟꯗꯨꯅ꯫ ꯉꯁꯤꯗꯤ ꯅꯪꯕꯨ ꯑꯩꯅ ꯉꯥꯛꯄꯤꯔꯔꯣꯏ꯫ ꯆꯩꯊꯦꯡ ꯈꯔ ꯐꯪꯍꯟꯗ꯭ꯔꯗꯤ ꯃꯤ ꯃꯁꯛ ꯈꯪꯂꯔꯣꯏꯗꯧꯔꯤ꯫ ꯁꯨꯝ ꯈꯟꯗꯨꯅ ꯁꯣꯟꯗꯨꯅ ꯂꯩꯔꯤꯉꯩ ꯖꯦꯝꯁ ꯕꯣꯟ ꯍꯜꯂꯛꯑꯦ꯫ ꯀꯩꯅꯣ ꯃꯌꯥꯝꯕ, ꯃꯨꯔꯨꯝ ꯃꯨꯔꯨꯝ ꯁꯣꯜꯂꯤꯗꯨꯅ? ꯑꯣ, ꯍꯜꯂꯛꯑꯕ? ꯆꯠꯁꯤ꯫ ꯈꯣꯡꯊꯥꯡ ꯊꯨꯅ ꯊꯥꯡꯗꯨꯅ ꯖꯦꯝꯁ ꯕꯣꯟꯗ ꯍꯪꯉꯤ꯫ ꯖꯦꯝꯁ ꯕꯣꯟ, ꯅꯪꯅ ꯇꯧꯔꯤꯗꯨꯕꯨ ꯀꯔꯤ ꯊꯥꯎꯅꯣꯅꯦ? ꯅꯪꯅ ꯍꯥꯜꯂꯤꯗꯨꯕꯣ? ꯑꯩꯁꯨ ꯈꯔ ꯍꯥꯟꯒꯦꯗꯅ꯫ ꯑꯦ, ꯍꯩꯒꯗ꯭ꯔꯅꯦ ꯃꯌꯥꯝꯕꯕꯣ? ꯍꯦꯔꯥ, ꯅꯪꯁꯨ ꯍꯩꯅꯔꯤꯗꯨꯅꯤ꯫ ꯍꯩꯅꯗ꯭ꯔꯒ ꯍꯩꯅꯕ ꯇꯝꯅꯒ ꯂꯣꯏꯔꯦ꯫ ꯀꯗꯥꯏꯅꯣ? ꯄꯨꯊꯣꯛꯂꯛꯑꯣ ꯌꯦꯡꯒꯦ꯫ ꯃꯔꯨ ꯑꯍꯨꯝ ꯃꯈꯥ ꯀꯥꯈꯠꯇꯨꯅ ꯍꯨꯠ ꯂꯪꯁꯤꯜꯂꯤ꯫ ꯑꯁꯝꯕꯤꯗ SPꯒ ꯍꯥꯏꯗꯨꯅꯤ꯫ ꯐꯨꯜ ꯐꯣꯝꯗ ꯍꯥꯏꯔꯒ ꯁ꯭ꯄꯥꯔꯃꯣꯄ꯭ꯔꯣꯛꯁꯤꯕꯤꯌꯣꯟ ꯍꯥꯏꯔꯤꯕ ꯃꯔꯨꯗꯨꯅꯤ꯫ ꯗꯦꯕꯥꯟꯅ ꯂꯪꯁꯤꯟꯈ꯭ꯔꯤꯕ ꯃꯔꯨꯗꯨ ꯀꯔꯤ ꯀꯔꯝ ꯍꯥꯏꯕ ꯄꯣꯛꯄꯗꯒꯤ ꯆꯥꯗ꯭ꯔꯤꯕꯅꯤꯅ ꯃꯥ ꯀꯔꯤꯃꯠꯇ ꯈꯪꯕ ꯅꯠꯇꯦ꯫ ꯆꯥꯕꯗꯤ ꯂꯥꯏꯔꯗꯅ ꯃꯁꯛꯐꯥꯎ ꯉꯁꯤꯅ ꯑꯍꯥꯟꯕꯅꯤ꯫ ꯗꯦꯕꯥꯟ ꯀꯤꯕꯗꯤ ꯄꯣꯛꯇꯦ꯫ ꯈꯪꯍꯧꯗ ꯀꯔꯤ ꯊꯧꯑꯣꯡꯅꯣ ꯈꯪꯗ ꯃꯁꯥꯗꯨ ꯈꯪꯌꯥꯡ ꯍꯦꯛ ꯌꯥꯡꯈꯤꯕꯒꯨꯝ ꯋꯥꯈꯜꯒ ꯈꯪꯅꯨꯡ ꯍꯦꯛ ꯅꯨꯡꯉꯥꯏꯊꯣꯛꯂꯛꯏ꯫ ꯃꯊꯟꯇ ꯈꯟꯖꯩ, "ꯑꯁ, ꯖꯦꯝꯁ ꯕꯣꯟ, ꯇꯦꯟꯁꯟꯂꯦꯁ ꯃꯥꯏꯟ ꯀꯥꯏꯗꯣ, ꯁꯨꯃꯥꯏꯅꯒ ꯇꯧꯔꯝꯒꯗ꯭ꯔꯣ? ꯁꯤꯗꯤ ꯑꯅꯩꯕꯤꯅꯤꯅꯦ, ꯁꯥꯊꯤꯅ ꯅꯨꯡꯉꯥꯏꯍꯦ꯫" ꯈꯪꯍꯧꯗꯅ ꯗꯣꯟꯈꯣꯏꯒꯤ ꯊꯣꯡꯒꯥꯟ ꯌꯧꯈꯤ꯫ ꯃꯈꯣꯏ ꯑꯅꯤ ꯆꯪꯁꯤꯜꯂꯛꯏ꯫ ꯆꯨꯔꯤ ꯊꯥꯐꯝꯗꯨꯗ ꯂꯦꯞꯇꯨꯅ ꯗꯦꯕꯥꯟ ꯗꯣꯟꯕꯨ ꯀꯧꯏ꯫ "ꯗꯣꯟ! ꯗꯣꯟ! ꯗꯣꯟ ꯂꯩꯇ꯭ꯔꯣ? ꯑꯃꯨꯛꯇ ꯊꯣꯛꯂꯛꯑꯣ!" ꯗꯣꯟ ꯏꯃꯨꯡꯗꯒꯤ ꯈꯨꯝꯂꯛꯏ꯫ "ꯂꯩꯌꯦ꯫ ꯀꯅꯥ?" ꯗꯣꯟ ꯍꯦꯟꯁ꯭ꯇꯤꯛꯇꯨ ꯄꯥꯏꯗꯨꯅ ꯏꯃꯨꯡꯗꯒꯤ ꯊꯣꯛꯂꯛꯏ꯫ "ꯑꯦ, ꯗꯦꯕꯥꯟ, ꯊꯥꯖꯗꯅ ꯀꯥꯈꯠꯂꯛꯑꯣ꯫ ꯆꯤꯌꯔꯁꯤꯗ ꯐꯝꯁꯤ꯫" ꯗꯣꯟꯅ ꯍꯔꯥꯎ ꯍꯔꯥꯎ ꯇꯧꯔꯛꯄ ꯃꯇꯧꯗꯨꯗ ꯀꯔꯤꯃꯠꯇ ꯍꯥꯏꯗꯦ꯫ ꯀꯥꯈꯠꯇꯨꯅ ꯆꯪꯁꯤꯟꯗꯨꯅ ꯐꯝꯊꯩ꯫ ꯗꯣꯟꯗ ꯍꯥꯏꯐꯦꯠ ꯑꯣꯟꯁꯜꯂꯤ꯫ "ꯗꯣꯟ ꯚꯥꯏ, ꯑꯩꯈꯣꯏ ꯆꯤꯟꯇꯥꯕꯨ ꯂꯥꯛꯂꯝꯕ꯭ꯔꯣ?" "ꯍꯣꯏ, ꯂꯥꯛꯑꯝꯃꯦ꯫ ꯃꯥꯗꯤ ꯍꯟꯈꯤꯕ ꯉꯥꯏꯍꯥꯛ ꯑꯣꯏꯈ꯭ꯔꯦ꯫" "ꯃꯥ ꯅꯪꯒꯤ ꯆꯝꯖꯔꯕ ꯅꯇꯧꯗꯨꯗ ꯃꯥꯅ ꯌꯥꯝ ꯊꯥꯒꯠꯆꯕꯅꯤ꯫ ꯑꯩꯁꯨ ꯅꯣꯡꯃꯇ ꯅꯅꯥꯛꯇ ꯂꯥꯛꯀꯦ ꯈꯟꯅ ꯈꯟꯅ ꯍꯦꯛꯇ ꯂꯥꯛꯄ ꯉꯝꯗꯦ꯫ ꯋꯥꯔꯧꯅꯨꯀꯣ꯫" ꯋꯥꯍꯩꯁꯤꯒ ꯂꯣꯏꯅꯅ ꯗꯦꯕꯥꯟ ꯗꯣꯟꯒꯤ ꯃꯈꯨꯠ ꯁꯣꯛꯏ꯫ ꯗꯦꯕꯥꯟꯒꯤ ꯋꯥꯍꯩꯗꯨꯗ ꯗꯣꯟ ꯃꯊꯟꯇ ꯈꯟꯖꯩ, "ꯀꯔꯤꯅꯣ ꯃꯥꯅ ꯍꯥꯏꯔꯤꯁꯤꯕꯣ? ꯖꯤꯟꯇꯥ, ꯅꯪ ꯑꯩꯉꯣꯟꯗ ꯎꯠꯂꯤꯕꯁꯤꯕꯨ ꯅꯝꯊꯥꯛꯀꯤ ꯅꯨꯡꯁꯤꯕ ꯑꯣꯏꯔꯝꯂꯕ?" ꯗꯣꯟ ꯃꯇꯣꯝꯇ ꯈꯜꯂꯨꯔꯒ ꯏꯀꯥꯏꯖꯩ꯫ ꯐꯣꯡꯗꯣꯛꯂꯨꯔꯒ ꯂꯦꯝꯂꯔꯣꯏ ꯈꯟꯗꯨꯅ ꯃꯇꯧꯗꯨ ꯂꯣꯠꯁꯤꯟꯗꯨꯅ ꯍꯔꯥꯎ ꯍꯔꯥꯎ ꯋꯥꯔꯤ ꯃꯈꯥ ꯇꯥꯔꯛꯏ꯫ "ꯍꯣꯏꯗ ꯗꯦꯕꯥꯟ, ꯉꯁꯤ ꯂꯥꯛꯄꯤꯔꯤꯕ ꯑꯁꯤꯃꯛ ꯑꯩꯒꯤꯗꯤ ꯀꯌꯥꯗ ꯂꯥꯏꯕꯛ ꯐꯔꯕꯅꯣ?" ꯗꯦꯕꯥꯟ ꯇꯧꯒꯦ ꯌꯥꯎꯅ ꯇꯧꯔꯤꯕꯅꯤ꯫ ꯂꯪꯁꯤꯟꯈꯤꯕ ꯃꯔꯨꯗꯨꯅ ꯃꯄꯨꯡ ꯍꯦꯛ ꯐꯥꯏ ꯍꯥꯏꯕꯗꯨꯅꯤ꯫ ꯁꯤꯗꯒꯤꯗꯤ ꯖꯤꯟꯇꯥ ꯂꯥꯛꯄ ꯈꯨꯗꯤꯡ ꯑꯩꯁꯨ ꯑꯗꯨꯝ ꯌꯥꯎꯔꯛꯂꯗꯕꯅꯤ꯫ ꯗꯦꯕꯥꯟ ꯃꯃꯤꯠ ꯍꯟꯊꯔꯞ ꯌꯦꯡꯗꯨꯅ ꯑꯃꯨꯛ ꯋꯥꯔꯤ ꯃꯈꯥ ꯇꯥꯏ꯫ "ꯖꯤꯟꯇꯥꯗꯤ ꯄꯨꯛꯆꯦꯜ ꯌꯥꯝ ꯆꯥꯎꯕꯅꯦ꯫ ꯑꯇꯣꯟ ꯑꯇꯥꯁꯤꯡꯕꯨ ꯌꯥꯝ ꯅꯨꯡꯁꯤꯅ ꯈꯟꯖꯕꯅꯦ꯫ ꯚꯥꯏꯕꯨꯁꯨ ꯃꯥꯅ ꯌꯥꯝꯅ ꯅꯨꯡꯁꯤꯅ ꯁꯣꯜꯂꯤꯗ꯫ ꯑꯗꯣ ꯐꯔꯦ, ꯚꯥꯏ, ꯑꯩ ꯑꯃꯨꯛ ꯊꯣꯛꯆꯔꯨꯈꯤꯒꯦ꯫" ꯐꯔꯛꯅꯤ ꯖꯦꯝꯁ ꯕꯣꯟ ꯗꯦꯕꯥꯟꯒꯤ ꯋꯥꯍꯩꯁꯤꯡꯗꯨ ꯇꯥꯔꯒ ꯃꯊꯟꯇ ꯈꯜꯂꯤ, "ꯍꯥꯏꯁ, ꯃꯤꯒꯤ ꯈꯨꯅꯩꯗꯤ ꯅꯩꯔꯦꯍꯦ꯫" ꯑꯁꯨꯝ ꯃꯈꯣꯏ ꯑꯅꯤ ꯊꯣꯛꯈ꯭ꯔꯦ꯫ ꯑꯁꯨꯝ ꯗꯦꯕꯥꯟ, ꯖꯦꯝꯁ ꯕꯣꯟ ꯊꯣꯛꯂꯛꯂꯦ꯫ ꯗꯣꯟ ꯃꯥꯡꯒꯣꯟꯒꯤ ꯆꯤꯌꯔꯗ ꯐꯝꯂꯤꯕꯗꯨꯗꯒꯤ ꯃꯆꯤ ꯂꯦꯡꯗꯦ꯫ ꯅꯤꯡꯉꯝꯗꯕ ꯂꯤꯁꯤꯡ ꯂꯤꯁꯤꯡꯅ ꯊꯃꯣꯏꯒꯤ ꯇꯣꯔꯕꯥꯟꯗ ꯉꯥ ꯊꯦꯡꯂꯔꯤ꯫ ꯀꯅꯥꯗ ꯋꯥꯔꯧꯔꯨꯒꯅꯤ? ꯃꯇꯤꯛ ꯆꯥꯗꯕ ꯄꯨꯟꯁꯤ ꯑꯣꯏꯔꯨꯕꯅ ꯃꯗꯣꯝ ꯋꯥꯖꯕ ꯅꯠꯇꯅ꯫ ꯀꯔꯤꯅꯣ ꯑꯩꯒꯤ ꯄꯨꯟꯁꯤꯕꯨ ꯑꯁꯨꯝꯅ ꯂꯛꯅꯕꯤꯒꯅꯤ ꯍꯥꯏꯕꯗꯤ ꯑꯩ ꯈꯟꯈꯤꯗꯕꯅꯤ꯫ ꯑꯗꯨꯕꯨ ꯉꯁꯤꯗꯤ ꯈꯟꯖꯔꯨꯕ ꯄꯨꯝꯅꯃꯛ ꯇꯥꯏꯑꯣꯟꯅꯔꯕ? ꯍꯣꯏꯗ, ꯀꯅꯥꯗ ꯇꯥꯏꯅꯔꯨꯅꯤ? ꯃꯇꯤꯛ ꯆꯥꯔꯨꯗꯕꯒꯤ ꯐꯪꯖꯕ ꯑꯋꯥꯕꯅꯤ꯫ ꯑꯁꯨꯝꯅ ꯍꯤꯡꯖꯕ ꯅꯠꯇꯅ ꯀꯔꯤ ꯄꯥꯝꯕꯩꯅꯣ? ꯑꯗꯨꯕꯨ ꯌꯨ ꯅꯪꯗꯤ ꯊꯛꯂꯔꯣꯏ ꯄꯨꯟꯁꯤꯒꯤ꯫ ꯊꯦꯡꯖꯤꯜꯂꯛꯂꯕ ꯃꯇꯝꯁꯤꯗ ꯅꯪꯅ ꯃꯥꯡꯍꯟ ꯇꯥꯛꯍꯟꯕꯤꯈꯤꯕ ꯀꯌꯥ ꯀꯌꯥꯗꯣ ꯅꯅꯥꯛꯇꯒꯤ ꯅꯥꯊꯩꯗꯨꯅ ꯍꯤꯡꯈ꯭ꯔꯒꯦ꯫ ꯄꯨꯟꯁꯤꯁꯦ ꯍꯤꯡꯂꯝꯕꯒꯤ ꯀꯔꯤꯒꯨꯝꯕ ꯃꯃꯤ ꯃꯆꯥ ꯑꯃꯇꯪ ꯑꯣꯏꯔꯕꯁꯨ ꯃꯥꯂꯦꯝꯁꯤꯗ ꯊꯝꯂꯝꯕ ꯉꯝꯕ꯭ꯔꯥ ꯌꯦꯡꯖꯅꯕ ꯊꯛꯈ꯭ꯔꯔꯣꯏ꯫ ꯗꯦꯕꯥꯟꯗꯤ ꯁꯥꯊꯤꯅ ꯅꯨꯡꯉꯥꯏꯔꯤ꯫ ꯇꯟꯖꯥꯗꯨꯗ ꯖꯦꯝꯁ ꯕꯣꯟꯅ ꯍꯥꯏꯔꯤ, "ꯏꯌꯥꯝꯕ, ꯀꯝꯗꯧꯒꯦ? ꯑꯩꯒꯤ ꯊꯥꯎꯗꯨꯕꯣ ꯏꯌꯥ ꯌꯥꯗ꯭ꯔꯕꯣ?" ꯖꯦꯝꯁ ꯕꯣꯟ, ꯃꯁꯤꯗꯤ ꯊꯤꯅ ꯅꯩ ꯂꯩꯔꯝꯃꯦ꯫ ꯌꯥꯏ, ꯁꯥꯊꯤꯅ ꯅꯨꯡꯉꯥꯏ꯫ ꯑꯗꯣ, ꯃꯅꯥꯎꯄꯥ, ꯉꯁꯤ ꯑꯩꯅ ꯗꯣꯟꯗ ꯍꯥꯏꯈꯤꯕ ꯋꯥꯍꯩꯁꯤꯡꯗꯨꯕꯨ ꯏꯀꯥꯟ ꯀꯥꯟꯅꯔꯣꯏꯗꯣꯏꯖꯥꯠꯂꯣ? ꯑꯦ, ꯏꯌꯥꯝꯕ, ꯋꯥꯍꯩꯁꯤꯡꯗꯨꯅ ꯕꯣꯝ ꯑꯣꯜꯂꯒ ꯄꯣꯛꯈꯥꯏꯔꯛꯄꯗꯅꯤ ꯃꯈꯣꯏꯒꯤ ꯔꯣꯃꯥꯟꯁ ꯀꯥꯏꯗꯣ ꯄꯨꯡꯆꯥꯏ ꯆꯥꯏꯗꯣꯏꯁꯤ꯫ ꯅꯥꯄꯟ ꯍꯥꯏꯕꯁꯤꯃꯛ ꯃꯥꯏꯊꯤꯕ ꯐꯪꯅꯕꯒꯤ ꯑꯍꯥꯟꯕ ꯊꯣꯡꯖꯤꯟꯅꯤ ꯍꯥꯏꯕ ꯗꯦꯕꯥꯟ ꯃꯁꯥ ꯈꯪꯖꯗꯦ꯫ ꯃꯥꯅ ꯈꯜꯂꯤ, ꯗꯣꯟꯗꯒꯤ ꯖꯤꯟꯇꯥꯕꯨ ꯃꯨꯟꯒꯅꯤ꯫ ꯖꯤꯟꯇꯥꯅ ꯗꯣꯟꯕꯨ ꯊꯃꯣꯏ ꯌꯧꯅ ꯅꯨꯡꯁꯤꯔꯝꯂꯣꯏ ꯈꯟꯗꯨꯅ ꯈꯔꯗꯪ ꯇꯛꯄꯗ ꯁꯣꯏꯗꯅ ꯖꯤꯟꯇꯥ ꯊꯃꯣꯏ ꯑꯣꯜꯍꯟꯕ ꯉꯝꯒꯅꯤ ꯈꯟꯖꯔꯤ꯫ ꯁꯣꯝꯗ ꯗꯦꯕꯥꯟꯒꯤ ꯋꯥꯈꯜꯒ ꯆꯞ ꯃꯥꯟꯅꯅ ꯗꯣꯟꯒꯤ ꯊꯃꯣꯏꯗꯁꯨ ꯈꯟꯖꯔꯤ꯫ ꯃꯥꯡꯒꯣꯟꯗ ꯊꯥꯔꯤꯕ ꯆꯤꯌꯔꯗꯨꯗ ꯃꯗꯣꯝ ꯇꯨꯃꯤꯟ ꯁꯤꯟꯊꯅꯤꯡ ꯌꯥꯜꯂꯤꯕ ꯄꯤꯔꯥꯡꯗꯨ ꯀꯅꯥ ꯎꯗ꯭ꯔꯤꯉꯩ ꯇꯩꯊꯣꯛꯆꯩ꯫ ꯇꯩꯊꯣꯛ ꯇꯩꯊꯣꯛꯅ ꯁꯤꯟꯊꯔꯛꯄꯁꯨ ꯂꯦꯞꯇꯦ꯫ ꯁꯤꯟꯊꯔꯤꯕ ꯃꯤꯠꯂꯨ ꯄꯤꯔꯥꯡ ꯇꯩꯊꯣꯛꯇ ꯑꯃꯨꯛ ꯃꯗꯣꯝ ꯑꯀꯟꯕ ꯐꯤꯔꯦꯞ ꯑꯃ ꯂꯦꯞꯆꯅꯕ ꯃꯊꯃꯣꯏꯕꯨ ꯐꯥꯊꯖꯩ꯫ ꯍꯦ ꯄꯤꯔꯥꯡ, ꯃꯤꯠꯂꯨ ꯄꯤꯔꯥꯡ, ꯈꯥꯝꯂꯔꯣꯏ꯫ ꯑꯃꯨꯛ ꯆꯦꯟꯊꯔꯣ, ꯅꯅꯤꯡꯇꯝꯅ꯫ ꯈꯣꯡꯊꯥꯡ ꯑꯃ ꯁꯣꯏꯈꯤꯕꯅ, ꯁꯣꯏꯈꯤꯕ ꯈꯣꯡꯊꯥꯡꯗꯨꯒꯤ ꯆꯩꯊꯦꯡꯅꯤ ꯐꯪꯖꯔꯤꯕ ꯊꯃꯣꯏꯁꯤꯅ꯫ ꯀꯞꯆꯧ, ꯑꯄꯪꯕ ꯊꯃꯣꯏ ꯅꯪꯗꯤ꯫ ꯊꯥꯖꯒꯟꯕꯒꯤ ꯃꯍꯩꯅꯤ ꯉꯁꯤ ꯑꯩꯅ ꯐꯪꯂꯤꯕ ꯑꯋꯥꯕ꯫ ꯑꯗꯨꯕꯨ ꯍꯤꯡꯅꯤꯡꯂꯤ꯫ ꯇꯧꯁꯤꯟꯅꯕ ꯅꯪꯅ ꯏꯐꯝꯗ ꯎꯠꯂꯤꯕ ꯅꯨꯡꯁꯤꯕꯗꯨꯒꯤ ꯇꯣꯡꯖꯕꯕꯨ ꯀꯔꯤꯅꯣ? ꯑꯩꯕꯨ ꯋꯥꯍꯜꯂꯒ ꯅꯪꯒꯤ ꯊꯃꯣꯏꯗꯨꯅ ꯅꯨꯡꯉꯥꯏꯒꯅꯤ ꯍꯥꯏꯔꯕꯗꯤ ꯋꯥꯖꯒꯦ, ꯁꯤꯗꯒꯤꯁꯨ ꯍꯦꯟꯅ ꯑꯋꯥꯕ ꯂꯤꯁꯤꯡ ꯂꯤꯁꯤꯡ꯫ ꯗꯣꯟꯒꯤ ꯊꯃꯣꯏ ꯈꯥꯡꯕ ꯉꯝꯂꯛꯇ꯭ꯔꯦ꯫ ꯏꯀꯥꯏ ꯑꯀꯤ ꯄꯨꯝꯕ ꯃꯥꯡꯈ꯭ꯔꯦ꯫ ꯁꯤꯟꯊꯔꯛꯂꯦ ꯃꯤꯠꯀꯤ ꯄꯤ ꯂꯦꯞꯅꯥꯏꯗꯅ꯫ ꯇꯩꯊꯣꯛꯅꯕ ꯍꯣꯠꯅꯔꯨꯗ꯭ꯔꯦ ꯁꯤꯟꯊꯔꯛꯂꯤꯕ ꯄꯤ꯫ ꯍꯦ ꯅꯣꯡꯗꯝꯕ, ꯃꯁꯤꯔ ꯍꯥꯏꯌꯨ, ꯅꯪꯅ ꯄꯤꯕꯤꯕ ꯑꯩꯒꯤ ꯂꯥꯏꯕꯛꯀꯤ ꯈꯨꯗꯣꯜ? ꯃꯤꯃꯥꯟꯅꯗꯕ ꯋꯥꯍꯩꯁꯤꯃꯛꯅ ꯑꯩꯕꯨ ꯈꯥꯏꯗꯣꯛꯇꯨꯅ ꯊꯝꯃꯤꯈꯤ ꯍꯧꯃꯤꯟ ꯀꯥꯃꯤꯟꯅꯔꯛꯄ ꯏꯔꯨꯞ ꯏꯄꯤꯖꯥ ꯀꯌꯥꯗꯒꯤ꯫ ꯇꯟꯖꯥꯁꯤꯗ ꯒꯦꯟ ꯆꯪꯂꯛꯏ꯫ ꯈꯨꯠꯂꯩ ꯊꯨꯅ ꯗꯣꯟ ꯁꯤꯟꯊꯔꯤꯕ ꯃꯤꯠꯀꯤ ꯄꯤ ꯇꯩꯊꯣꯛꯅꯕ ꯍꯣꯠꯅꯩ꯫ ꯄꯨꯝꯅꯃꯛꯇꯨ ꯒꯦꯟꯗꯤ ꯎꯔꯤꯕꯅꯤ꯫ ꯎꯗꯕ ꯁꯥꯗꯨꯅ ꯒꯦꯟ ꯃꯅꯥꯛꯇ ꯐꯝꯊꯔꯛꯏ꯫ ꯗꯣꯟ ꯚꯥꯏ, ꯎꯗꯕ ꯀꯨꯏꯔꯦ꯫ ꯅꯨꯡꯉꯥꯏꯕꯤꯔꯤꯀꯣ? ꯍꯣꯏ, ꯅꯨꯡꯉꯥꯏꯖꯔꯤ꯫ ꯑꯣ, ꯍꯣꯏꯗ, ꯚꯥꯏ, ꯅꯨꯡꯉꯥꯏꯅ ꯍꯤꯡꯒꯗꯕꯅꯤ꯫ ꯑꯩꯁꯨ ꯚꯥꯏꯒꯤ ꯅꯥꯛꯇ ꯅꯣꯡꯃꯇ ꯆꯠꯊꯣꯛꯀꯦ ꯈꯟꯕ ꯀꯨꯏꯔꯕꯅꯤ꯫ ꯑꯗꯨꯕꯨ ꯍꯦꯛꯇ ꯉꯝꯗꯦ꯫ ꯑꯣ, ꯒꯦꯟ ꯚꯥꯏ, ꯉꯁꯤꯗꯤ ꯑꯩ ꯊꯋꯥꯏ ꯌꯥꯝ ꯅꯨꯡꯉꯥꯏꯇꯦ꯫ ꯑꯗꯣ, ꯃꯍꯧꯁꯥ ꯗꯦꯕꯥꯟꯒ ꯚꯥꯏꯒꯗꯤ ꯌꯥꯝ ꯂꯨꯅ ꯇꯤꯟꯅꯕꯒꯨꯝ ꯇꯧꯗꯥꯏꯅꯦ? ꯉꯁꯤꯗꯤ ꯃꯥꯅ ꯑꯩꯕꯨ ꯌꯥꯝꯅ ꯍꯟꯊꯕ ꯊꯥꯛꯇ ꯊꯝꯕꯤꯗꯨꯅ ꯎꯁꯤꯠꯄꯤꯔꯝꯗꯦ꯫ ꯃꯥꯅ ꯍꯥꯏꯔꯤꯕꯁꯤꯡꯗꯣ ꯆꯨꯝꯂꯝꯂꯕꯗꯤ ꯐꯩ, ꯃꯗꯨꯅ ꯂꯥꯜꯂꯝꯂꯕꯗꯤ ꯃꯥ ꯐꯔꯣꯏ ꯚꯥꯏ꯫" ꯗꯣꯟ, ꯇꯤꯟꯅꯕꯕꯨꯗꯤ ꯍꯧꯖꯤꯛꯁꯨ ꯇꯤꯟꯅꯩ, ꯑꯗꯨꯕꯨ ꯑꯩꯗꯤ ꯃꯤ ꯐꯠꯇꯕꯁꯤꯡꯁꯦ ꯀꯌꯥ ꯇꯤꯟꯅꯅꯤꯡꯗꯦꯗ꯫ ꯚꯥꯏꯗ ꯀꯔꯤ ꯍꯥꯏꯔꯝꯒꯦ? ꯑꯩꯁꯨ ꯆꯤꯡꯅꯕ ꯂꯩꯕꯗꯒꯤ ꯚꯥꯏꯒꯤ ꯅꯥꯛꯇ ꯂꯥꯛꯆꯔꯤꯁꯦ꯫ ꯒꯦꯟꯒꯤ ꯋꯥꯍꯩꯗꯨ ꯇꯥꯔꯒ ꯗꯣꯟꯅ ꯍꯪꯂꯛꯏ, "ꯗꯦꯕꯥꯟꯒ ꯆꯤꯟꯇꯥꯒ ꯈꯪꯅꯕ ꯀꯌꯥꯝ ꯀꯨꯏꯔꯒꯦ?" "ꯗꯣꯟ ꯚꯥꯏ, ꯀꯥꯏꯗꯩꯅꯣ? ꯈꯪꯅꯗꯦꯗ꯫ ꯃꯊꯟꯇ ꯋꯥꯈꯟꯗ ꯄꯪꯁꯥꯗ ꯁꯥꯒꯠꯂꯤꯅꯤ꯫ ꯄꯪꯅꯨꯡꯗ ꯅꯨꯡꯁꯤꯖꯕꯅꯦ꯫ ꯆꯤꯟꯇꯥ ꯃꯁꯥ ꯈꯪꯄꯣꯠꯇꯦ꯫" "ꯑꯣ, ꯑꯩꯕꯨ ꯃꯤꯃꯥꯟꯅꯗꯦꯅ ꯀꯌꯥꯗ ꯎꯁꯤꯠꯇ꯭ꯔꯤꯕꯅꯣ?" ꯗꯣꯟ ꯋꯥꯍꯩꯁꯤ ꯍꯥꯏꯔꯝꯂꯒ ꯇꯨꯃꯤꯟ ꯂꯩꯈ꯭ꯔꯦ꯫ ꯗꯣꯟ, ꯂꯨꯁꯤꯟꯅ ꯈꯟꯖꯤꯜꯂꯨꯅꯨ꯫ ꯄꯩꯁꯥ ꯄꯥꯏꯔꯦꯅ ꯅꯥꯄꯟ ꯇꯧꯖꯔꯤꯕ ꯃꯈꯣꯏꯁꯤꯅꯤ ꯑꯩꯅ ꯄꯔꯥ ꯇꯝꯕꯤꯅꯤꯡꯂꯤꯁꯦ꯫ ꯑꯩ ꯇꯧꯒꯦ꯫ ꯅꯪꯒꯤ ꯄꯨꯟꯁꯤꯗ ꯈꯣꯔꯧ ꯊꯥꯡꯂꯛꯀꯗꯧꯕ ꯈꯨꯗꯤꯡꯗꯣ ꯑꯩꯅ ꯃꯥꯌꯣꯛꯅꯒꯅꯤ꯫ ꯒꯦꯟ, ꯋꯥꯐꯝꯁꯤꯒꯤ ꯃꯇꯥꯡꯗ ꯈꯠꯅ ꯆꯩꯅꯕꯗꯤ ꯇꯧꯔꯤꯒꯨꯝꯁꯤ꯫ ꯍꯣꯏ ꯗꯣꯟ, ꯅꯪꯅ ꯄꯥꯝꯗ꯭ꯔꯕꯗꯤ ꯑꯩꯁꯨ ꯇꯧꯔꯣꯏ꯫ ꯑꯗꯨꯕꯨ ꯗꯣꯟ, ꯗꯦꯕꯥꯟꯅ ꯖꯤꯟꯇꯥ ꯅꯣꯏ ꯑꯅꯤꯒꯤ ꯅꯨꯡꯁꯤꯅꯕꯒꯤ ꯊꯨꯒꯥꯏꯅꯕ ꯈꯨꯖꯤꯟ ꯊꯧꯔꯥꯡ ꯀꯌꯥ ꯑꯃ ꯁꯤꯜꯂꯛꯈꯤꯅꯤ꯫ ꯁꯤꯃꯗꯤ ꯊꯥꯖꯕꯤꯌꯨ ꯚꯥꯏ꯫ ꯍꯣꯏ ꯚꯥꯏ, ꯑꯩꯁꯨ ꯍꯥꯟꯅ ꯈꯪꯂꯝꯗ꯭ꯔꯕꯁꯨ ꯍꯧꯖꯤꯛꯇꯤ ꯒꯦꯟ ꯚꯥꯏ, ꯅꯪꯅ ꯍꯥꯏꯔꯛꯄꯗꯒꯤ ꯈꯪꯂꯦ꯫ ꯐꯩ, ꯇꯧꯖꯁꯅꯨ꯫ ꯒꯦꯟ ꯗꯣꯟꯒꯤ ꯄꯦꯟꯖꯗꯕ ꯃꯇꯧꯗꯨ ꯎꯔꯒ ꯃꯊꯃꯣꯏꯗ ꯅꯨꯡꯉꯥꯏꯖꯗꯦ꯫ ꯄꯤꯛꯂꯤꯉꯩꯗꯒꯤ ꯇꯤꯟꯅꯔꯛꯄ ꯃꯔꯨꯞꯇꯤ ꯅꯠꯇꯦ, ꯑꯗꯨꯕꯨ ꯀꯣꯂꯦꯖ ꯄꯨꯜꯂꯛꯏ꯫ ꯂꯩꯀꯥꯏꯁꯨ ꯊꯪꯅꯕꯅꯤꯅ ꯑꯗꯨꯝ ꯀꯧꯅ ꯉꯥꯡꯅꯩ꯫ ꯑꯗꯨꯅ ꯑꯃꯅ ꯑꯃꯕꯨ ꯍꯪꯒꯣꯏꯅꯗꯦ꯫ ꯑꯗꯨꯒꯤꯁꯨ ꯃꯊꯛꯇ ꯗꯣꯟꯕꯨ ꯅꯨꯡꯁꯤꯔꯣꯏꯗꯕ ꯃꯤ ꯑꯇꯥꯡꯕꯅꯤ꯫ ꯃꯤꯗ ꯂꯥꯟꯖꯗꯕ, ꯋꯥꯉꯥꯡ ꯁꯉꯥꯡ ꯐꯖꯕꯗ ꯃꯤꯑꯣꯏꯕ ꯑꯃ ꯑꯣꯏꯕꯒꯤ ꯒꯨꯟ ꯁꯨꯅ ꯌꯥꯎꯔꯦ꯫ ꯗꯣꯟ ꯃꯔꯛ ꯈꯔꯗꯤ ꯌꯨꯒꯤ ꯄꯥꯛꯇ ꯏꯔꯥꯛꯅꯗꯨꯅ ꯂꯩꯈꯥ ꯇꯥꯕꯒꯤ ꯑꯔꯣꯏꯕꯤ ꯊꯥꯛꯇ ꯂꯩꯔꯨꯔꯕꯅꯤ꯫ ꯉꯁꯤꯁꯨ ꯀꯣꯛꯇ꯭ꯔꯤ ꯕꯗꯅꯥꯝꯒꯤ ꯃꯃꯤꯗꯤ꯫ ꯒꯦꯟ ꯗꯣꯟꯗ ꯌꯦꯡꯗꯨꯅ ꯇꯞꯂꯞꯅ ꯍꯥꯏꯔꯛꯏ, "ꯗꯣꯟ ꯚꯥꯏ, ꯇꯣꯟꯊꯅ ꯍꯤꯡꯕꯒꯤ ꯃꯊꯧ ꯇꯥꯗꯦ꯫ ꯃꯤꯔꯛ ꯇꯤꯟꯗꯨꯅ ꯄꯨꯟꯁꯤꯁꯦ ꯃꯔꯦꯛ ꯃꯍꯥꯎ ꯊꯣꯛꯅ ꯍꯤꯡꯅꯕ ꯈꯔꯁꯨ ꯍꯣꯠꯅꯕ ꯐꯩ꯫ ꯚꯥꯏ, ꯚꯥꯏꯒꯤꯕꯨ ꯀꯔꯤ ꯋꯥꯠꯀꯦ? ꯑꯩꯁꯨ ꯈꯪꯏ, ꯚꯥꯏ ꯅꯤꯡꯕ ꯀꯥꯏꯈꯤ ꯍꯥꯏꯕ꯫ ꯚꯥꯏꯅ ꯑꯁꯨꯝꯅ ꯍꯤꯡꯈꯤꯕꯗ ꯑꯩꯈꯣꯏ ꯐꯥꯎꯕ ꯅꯨꯡꯉꯥꯏꯖꯈꯤꯗꯦ꯫ ꯅꯤꯡꯖꯕ ꯑꯃ ꯀꯥꯏꯈ꯭ꯔꯦ ꯍꯥꯏꯗꯨꯅ ꯄꯨꯟꯁꯤꯕꯨ ꯑꯔꯥꯟꯕ ꯃꯥꯏꯀꯩꯔꯣꯝꯗ ꯄꯨꯗꯨꯅ ꯆꯠꯂꯕꯗꯤ ꯈꯨꯟꯅꯥꯏꯁꯤꯗꯤ ꯀꯔꯤ ꯑꯣꯏꯒꯅꯤ?" ꯒꯦꯟꯒꯤ ꯋꯥꯍꯩꯁꯤꯡꯗꯨ ꯇꯥꯔꯒ ꯗꯣꯟꯒꯤ ꯊꯃꯣꯏꯗ ꯑꯃꯨꯛꯇꯁꯨ ꯐꯥꯎꯔꯛꯈꯤꯗ꯭ꯔꯤꯕ ꯑꯅꯧꯕ ꯃꯉꯥꯜ ꯑꯃ ꯐꯪꯂꯛꯄꯒꯨꯝ ꯇꯧꯏ꯫ ꯊꯃꯣꯏꯗ ꯂꯣꯟꯅ ꯅꯣꯛꯆꯩ꯫ ꯄꯨꯟꯁꯤꯕꯨ ꯃꯁꯛ ꯈꯪꯕ ꯃꯔꯨꯞ ꯑꯃ ꯐꯪꯖꯔꯦ ꯈꯜꯂꯨꯕꯗ꯫ ꯗꯣꯟ ꯒꯦꯟꯒꯤ ꯃꯈꯨꯠ ꯆꯦꯠꯅ ꯄꯥꯏꯔꯛꯏ꯫ "ꯚꯥꯏ, ꯑꯩ ꯈꯨꯟꯅꯥꯏꯁꯤꯒꯤꯗꯃꯛ ꯍꯤꯡꯈꯤꯒꯅꯤ꯫ ꯑꯗꯨꯅꯤ, ꯍꯤꯡꯈꯤꯁꯤ ꯚꯥꯏ꯫" ꯃꯔꯨꯞ ꯑꯅꯤꯗꯨ ꯋꯥꯈꯜ ꯑꯃꯠꯇ ꯑꯣꯏꯈ꯭ꯔꯦ꯫ ꯃꯤꯀꯨꯞ ꯈꯔꯒꯤ ꯃꯃꯥꯡꯗ ꯄꯤꯁꯛ ꯄꯤꯛꯂꯝꯕ ꯗꯣꯟꯒꯤ ꯊꯃꯣꯏꯅꯤ꯫ ꯃꯤꯅ ꯊꯑꯣꯏ ꯎꯁꯤꯠꯄꯤꯗꯕꯒꯤ ꯆꯩꯅꯥꯈꯣꯟ ꯈꯥꯡꯂꯝꯕ ꯊꯪꯅꯕ ꯃꯤꯀꯨꯞꯁꯤꯗꯗꯤ ꯄꯨꯝꯅꯃꯛꯇꯨ ꯃꯥꯡꯈ꯭ꯔꯦ꯫ ꯗꯣꯟ ꯍꯤꯔꯤ ꯀꯣꯟꯕꯒꯨꯝ ꯃꯤꯠꯃꯥꯡꯗ ꯄꯨꯊꯣꯔꯛꯇꯨꯅ ꯃꯥꯅ ꯑꯣꯏꯅꯤꯡꯂꯤꯕ ꯄꯨꯟꯁꯤꯒꯤ ꯁꯛꯂꯣꯟꯁꯤꯡꯗꯨ ꯌꯦꯡꯂꯒ ꯃꯗꯣꯝ ꯅꯣꯛꯆꯩ꯫ ꯒꯦꯟꯁꯨ ꯃꯔꯨꯞꯀꯤ ꯃꯇꯧ ꯌꯦꯡꯂꯒ ꯃꯍꯥꯠꯃꯥ ꯒꯥꯟꯙꯤꯒꯤ ꯋꯥꯍꯩ ꯄꯔꯦꯡ ꯑꯃ ꯅꯤꯡꯁꯤꯡꯂꯛꯏ꯫ "ꯄꯨꯟꯁꯤꯒꯤ ꯇꯧꯒꯗꯧꯕ ꯊꯧꯗꯥꯡ ꯀꯔꯤꯅꯣ ꯈꯟꯐꯝ ꯈꯪꯂꯛꯇ꯭ꯔꯕꯗꯤ ꯃꯤꯠ ꯎꯏꯁꯤꯟꯗꯨꯅ ꯌꯦꯡꯂꯣ꯫ ꯃꯗꯨꯗ ꯎꯔꯛꯄ ꯅꯉꯣꯟꯗꯒꯤ ꯍꯦꯟꯅ ꯇꯣꯜꯂꯕ ꯃꯍꯥꯛ ꯑꯗꯨꯒꯤ ꯌꯥꯏꯐꯅꯕ ꯇꯧꯕꯗ ꯄꯨꯛꯅꯤꯡ ꯂꯨꯞꯆꯔꯣ꯫ ꯃꯗꯨꯗ ꯐꯪꯒꯅꯤ ꯅꯪꯒꯤ ꯄꯨꯟꯁꯤꯒꯤ ꯊꯧꯗꯥꯡ꯫" ꯑꯁꯤ ꯈꯜꯂꯗꯨꯅ ꯒꯦꯟ ꯅꯣꯛꯐꯦꯠ ꯇꯧꯏ꯫ ꯑꯗꯨꯒ ꯃꯊꯃꯣꯏꯗꯁꯨ ꯐꯥꯎꯔꯛꯏ, ꯑꯅꯧꯕ ꯃꯔꯨꯞ ꯑꯃ ꯐꯪꯖꯕꯒꯤ ꯅꯨꯡꯉꯥꯏꯕ꯫ ꯀꯔꯤꯒꯨꯝꯕ ꯒꯦꯟ ꯂꯥꯛꯂꯝꯗ꯭ꯔꯕꯗꯤ ꯗꯣꯟ ꯀꯔꯤ ꯑꯣꯏꯔꯝꯒꯅꯤ? ꯀꯩꯁꯨ ꯅꯠꯇꯕ ꯑꯣꯏꯗ ꯄꯥꯗꯕ ꯗꯦꯕꯥꯟꯒꯤ ꯁꯔꯧꯗ ꯑꯋꯣꯏꯕ ꯑꯣꯏꯔꯕꯣꯏ ꯅꯤꯡꯗꯨꯅ ꯋꯥꯈꯜꯒꯤ ꯄꯣꯠꯂꯨꯝ ꯁꯣꯏꯗꯅ ꯄꯨꯔꯝꯒꯅꯤ꯫ ꯖꯤꯟꯇꯥꯁꯨ ꯅꯨꯡꯁꯤꯕ ꯈꯪꯗꯕꯤ ꯇꯣꯜꯂꯕ ꯄꯨꯟꯁꯤ ꯀꯌꯥꯕꯨ ꯃꯃꯜ ꯂꯩꯇꯅ ꯁꯥꯟꯅꯅꯤꯡꯕ ꯃꯑꯣꯡꯗ ꯁꯥꯟꯅꯕ ꯉꯝꯕꯤ꯫ ꯖꯤꯟꯇꯥꯁꯨ ꯅꯨꯡꯁꯤꯕ ꯈꯪꯗꯕꯤ ꯇꯣꯜꯂꯕ ꯄꯨꯟꯁꯤ ꯀꯌꯥꯕꯨ ꯃꯃꯜ ꯂꯩꯇꯅ ꯁꯥꯟꯅꯕ ꯉꯝꯕꯤ ꯃꯍꯨ ꯄꯥꯟꯕꯤ ꯂꯤꯟ ꯑꯃꯣꯝꯅꯤ ꯈꯟꯗꯨꯅ ꯇꯥꯊꯤꯅ ꯆꯩꯕꯤꯔꯝꯕꯁꯨ ꯌꯥꯏ꯫ ꯊꯃꯣꯏ ꯑꯅꯤꯒꯤ ꯑꯃꯠꯇ ꯑꯣꯏꯅ ꯆꯦꯟꯊꯔꯛꯂꯤꯕ ꯅꯨꯡꯁꯤꯕꯒꯤ ꯏꯆꯦꯜꯁꯨ ꯇꯝꯊꯤꯔꯕ ꯗꯣꯟꯒꯤ ꯋꯥꯍꯩꯗꯨꯅ ꯏꯈꯥꯏꯄꯟ ꯑꯣꯏꯗꯨꯅ ꯇꯣꯈꯥꯏꯈꯤꯔꯝꯕ ꯌꯥꯏ꯫ ꯄꯨꯟꯗ꯭ꯔꯕ ꯏꯆꯦꯜ ꯑꯅꯤ ꯊꯣꯛꯅ ꯀꯌꯥꯗ ꯂꯥꯏꯕꯛ ꯐꯔꯕ ꯉꯁꯤꯒꯤ ꯍꯥꯏꯕ ꯅꯨꯃꯤꯠꯁꯦ꯫ ꯗꯣꯟ ꯒꯦꯟꯒꯤ ꯂꯦꯡꯕꯥꯟꯗ ꯄꯥꯏꯗꯨꯅ ꯅꯦ ꯇꯥꯕ ꯁꯣꯔ ꯑꯃ ꯍꯣꯟꯗꯣꯛꯏ꯫ ꯒꯦꯟ, ꯂꯩꯈꯥ ꯇꯥꯅ ꯃꯥꯡꯂꯨꯔꯕ ꯄꯨꯟꯁꯤꯅꯤ꯫ ꯂꯥꯏꯕꯛ ꯐꯕꯅ ꯄꯨꯟꯁꯤꯕꯨ ꯃꯁꯛ ꯈꯪꯕ, ꯋꯥꯈꯜ ꯂꯧꯁꯤꯡ ꯆꯪꯈꯣꯟꯕ ꯃꯔꯨꯞ ꯑꯃ ꯊꯦꯡꯅꯕꯁꯤꯃꯛ ꯑꯩꯒꯤ ꯀꯌꯥꯗ ꯅꯨꯡꯉꯥꯏꯖꯔꯕ ꯅꯨꯃꯤꯠꯅꯣ꯫ ꯗꯣꯟ ꯚꯥꯏ, ꯑꯩꯒꯤꯁꯨ ꯃꯗꯨꯃꯛꯅꯤ꯫ ꯊꯃꯣꯏꯗ ꯄꯛꯂꯝꯕ ꯑꯔꯥꯟꯕ ꯀꯣꯛꯄ ꯉꯝꯗꯅ ꯄꯨꯟꯁꯤ ꯆꯨꯞꯄꯁꯤꯒꯤ ꯑꯁꯨꯃꯛ ꯆꯠꯈ꯭ꯔꯒꯗ꯭ꯔꯥ ꯃꯤꯄꯥꯏꯔꯨꯕꯅꯤ꯫ ꯑꯗꯨꯕꯨ ꯃꯨꯊꯠꯄꯤꯔꯦ꯫ ꯑꯆꯨꯝꯕ ꯍꯥꯏꯕ ꯁꯦꯡꯂꯕ ꯃꯆꯨꯗꯨꯅ ꯆꯥꯟꯕꯤꯗꯨꯅ ꯃꯔꯨꯞ ꯊꯦꯡꯅꯖꯕꯒꯤ ꯑꯩꯒꯤꯁꯨ ꯀꯌꯥꯗ ꯂꯥꯏꯕꯛ ꯐꯔꯕꯅꯣ꯫ ꯗꯣꯟ ꯒꯦꯟ ꯊꯃꯣꯏꯒꯤ ꯃꯄꯥꯎ ꯀꯌꯥ ꯄꯥꯎꯗꯝꯖꯩ꯫ ꯒꯦꯟ ꯗꯣꯟꯗ ꯌꯦꯡꯗꯨꯅ ꯅꯣꯛꯐꯦꯠ ꯇꯧꯏ꯫ ꯑꯗꯣ, ꯗꯣꯟ ꯚꯥꯏ, ꯑꯩ ꯑꯃꯨꯛ ꯊꯣꯛꯂꯨꯈꯤꯒꯦ꯫ ꯌꯥꯔꯗꯤ ꯐꯠ ꯍꯥꯏꯗꯣꯔꯛꯄ ꯌꯥꯕ꯭ꯔꯥ ꯌꯦꯡꯒꯦ꯫ ꯍꯣꯏ ꯚꯥꯏ꯫ ꯗꯣꯟ ꯃꯇꯣꯝꯇ ꯑꯃꯨꯛ ꯁꯣꯟꯖꯍꯧꯏ꯫ ꯍꯦ ꯌꯨ, ꯅꯍꯥꯛꯅ ꯂꯩꯈꯥ ꯇꯥꯍꯟꯈ꯭ꯔꯕ ꯑꯩꯒꯤ ꯄꯨꯟꯁꯤꯅꯤ꯫ ꯅꯨꯡꯁꯤꯔꯕ ꯃꯔꯨꯞ ꯑꯃꯗꯧꯅꯁꯨ ꯈꯟꯖꯈꯤ꯫ ꯂꯣꯏꯁꯨ ꯂꯣꯏꯅꯈꯤ, ꯃꯤꯀꯨꯞ ꯑꯃꯠꯇꯁꯨ ꯊꯥꯗꯣꯛꯅꯕ ꯇꯧꯗꯅ꯫